ꯑꯩꯈꯣꯏ ꯏꯄꯥꯛꯅ ꯃꯩꯇꯩ ꯑꯃꯗꯤ ꯀꯨꯀꯤꯒꯤ ꯀꯟꯐ꯭ꯂꯤꯛ ꯂꯥꯟꯁꯤꯗ ꯂꯩꯈꯤꯗ꯭ꯔꯕ ꯑꯩꯈꯣꯏꯒꯤ ꯏꯔꯝꯗꯝꯁꯤꯒꯤ ꯑꯊꯧꯕꯁꯤꯡꯒꯤ ꯃꯐꯝꯗ ꯑꯩꯈꯣꯏꯅ ꯂꯩꯈꯤꯗ꯭ꯔꯕ ꯑꯊꯧꯕꯁꯤꯡꯒꯤ ꯂꯩꯍꯧꯔꯤꯕ ꯏꯃꯨꯡꯗ ꯑꯩꯈꯣꯏꯅ ꯉꯝꯖꯕ ꯈꯨꯗꯣꯜ ꯑꯩꯈꯣꯏꯒꯤ ꯁꯦꯟꯊꯣꯛ ꯂꯝꯕꯤꯗ ꯃꯇꯦꯡ ꯑꯣꯏꯅꯅꯕ ꯑꯩꯈꯣꯏ ꯀꯦꯟꯗꯜ ꯁꯥꯅꯕ ꯃꯦꯆꯤꯟ ꯑꯗꯨꯒ ꯀꯦꯟꯗꯜꯒꯤ ꯋꯦꯛꯁ ꯑꯃꯗꯤ ꯀꯦꯟꯗꯜ ꯁꯥꯅꯕ ꯂꯪ ꯁꯤ ꯑꯍꯨꯝꯁꯦ ꯑꯩꯈꯣꯏꯅ ꯄꯤꯕꯒꯤ ꯑꯩꯈꯣꯏꯒꯤ ꯄ꯭ꯔꯣꯒ꯭ꯔꯥꯝ ꯑꯃ ꯍꯥꯏꯗꯤ ꯂꯩꯈꯤꯗꯕꯁꯤꯡꯁꯤ ꯃꯌꯥꯝ ꯀꯥꯎꯊꯣꯛꯄꯤꯔꯦ ꯅꯤꯡꯁꯤꯡꯕꯤꯗ꯭ꯔꯦ ꯍꯥꯏꯕꯒꯤ ꯃꯌꯥꯝ ꯑꯃꯁꯨ ꯂꯩꯕ ꯑꯗꯨꯒ ꯑꯩꯈꯣꯏꯅꯁꯨ ꯃꯇꯝ ꯄꯨꯝꯅꯃꯛꯇ ꯂꯨꯞꯁꯤꯡ ꯑꯣꯔꯒꯅꯥꯏꯖꯦꯁꯟꯁꯤꯡꯁꯤꯅꯁꯨ ꯃꯈꯣꯏꯒꯤꯗꯃꯛꯇꯁꯨ ꯂꯦꯞꯄꯤ ꯃꯈꯣꯏꯕꯨꯁꯨ ꯅꯤꯡꯁꯤꯡꯂꯤ ꯑꯉꯝꯕ ꯃꯣꯏꯒꯤ ꯂꯩꯍꯧꯔꯤꯕ ꯏꯃꯨꯡ ꯃꯅꯨꯡꯒꯤ ꯏꯆꯤꯜ ꯏꯅꯥꯎꯁꯤꯡꯗꯁꯨ ꯑꯩꯈꯣꯏꯅ ꯑꯉꯝꯕ ꯃꯇꯦꯡ ꯁꯦꯟꯊꯣꯛ ꯂꯝꯕꯤ ꯂꯩꯅꯅꯕ ꯑꯩꯈꯣꯏꯅ ꯍꯦꯟꯅ ꯑꯩꯈꯣꯏ ꯃꯣꯏꯕꯨꯁꯨ ꯅꯤꯡꯁꯤꯡꯅꯅꯕ ꯃꯣꯏꯅꯁꯨ ꯁꯦꯟꯊꯣꯛ ꯂꯝꯕꯤꯒꯤ ꯊꯧꯅꯥ ꯑꯃ ꯍꯥꯞꯅꯅꯕ ꯏꯔꯝꯗꯝꯒꯤ ꯏꯁꯥꯅ ꯁꯨꯔ ꯅꯣꯝꯕꯒꯤ ꯍꯩꯅꯕꯤꯁꯤꯁꯨ ꯂꯩꯅꯅꯕ ꯑꯗꯨꯃꯥꯏꯅ ꯇꯧꯗꯅ ꯑꯩꯈꯣꯏꯅ ꯃꯈꯣꯏꯗ ꯈꯨꯗꯣꯜ ꯇꯝꯕꯒꯤ ꯑꯍꯨꯝꯂꯛ ꯁꯨꯕꯅꯤ ꯑꯩꯈꯣꯏ ꯃꯃꯥꯡꯗ ꯐꯦꯕꯋꯥꯔꯤꯗ ꯑꯃ ꯐꯥꯔꯁ ꯐꯦꯖ ꯄꯤꯈ꯭ꯔꯦ ꯁꯦꯀꯦꯟ ꯐꯦꯖ ꯃꯦꯗ ꯑꯃ ꯄꯤꯈ꯭ꯔꯦ ꯑꯗꯨꯒ ꯍꯟꯗꯛ ꯉꯁꯤꯁꯤꯒ ꯄꯤꯖꯕꯅꯤ ꯑꯗꯣ ꯉꯁꯤꯁꯤꯅ ꯑꯅꯝꯕꯅ ꯃꯥꯡꯈꯤꯕ ꯃꯌꯥꯝꯒꯤ ꯏꯃꯨꯡ ꯃꯅꯨꯡ ꯑꯣꯏꯅ ꯑꯅꯝꯕ ꯑꯣꯏꯅ ꯇꯧꯏ ꯃꯣꯏꯒꯤꯁꯦ ꯑꯗꯨꯕꯨ ꯃꯥꯡꯈꯤꯕꯁꯤꯡꯁꯤ ꯑꯩꯈꯣꯏ ꯍꯜꯂꯛꯈꯤꯅꯤ ꯍꯥꯏꯕꯒꯤ ꯏꯃꯨꯡ ꯃꯅꯨꯡꯅ ꯑꯩꯈꯣꯏ ꯃꯁꯥ ꯎꯗ꯭ꯔꯤ ꯑꯗꯨꯅ ꯍꯜꯂꯛꯈꯤꯅꯤ ꯍꯥꯏꯕꯒꯤ ꯊꯥꯖꯕ ꯂꯩꯕ ꯃꯌꯥꯝ ꯑꯃ ꯌꯥꯝ ꯅꯨꯡꯉꯥꯏꯇꯕ ꯍꯥꯏꯗꯤ ꯋꯥꯈꯜ ꯅꯨꯡꯉꯥꯏꯇꯕꯗꯒꯤ ꯀꯅꯥꯒꯨꯝꯕꯅ ꯂꯩꯈꯤꯗ꯭ꯔꯦ ꯂꯣꯏꯅ ꯈꯪꯉꯒꯁꯨ ꯀꯨꯀꯤ ꯅꯥꯔꯀꯣ ꯇꯦꯔꯣꯔꯤꯁꯁꯤꯡꯅ ꯍꯥꯠꯈ꯭ꯔꯦ ꯈꯪꯉꯒꯁꯨ ꯍꯤꯡꯉꯤ ꯍꯥꯏꯖꯕꯒꯤ ꯈꯟꯖꯕ ꯃꯌꯥꯝ ꯑꯃꯁꯨ ꯑꯩꯈꯣꯏꯗ ꯃꯣꯏ ꯏꯃꯨꯡ ꯃꯅꯨꯡꯁꯤꯅ ꯊꯦꯡꯅꯩ ꯌꯥꯝ ꯅꯨꯡꯉꯥꯏꯇꯦ ꯑꯗꯨ ꯑꯩꯈꯣꯏꯅ ꯊꯦꯡꯅꯕꯁꯤꯗ ꯑꯗꯨꯒ ꯑꯩꯈꯣꯏꯒꯤ ꯂꯩꯍꯧꯔꯤꯕ ꯏꯃꯨꯡ ꯃꯅꯨꯡꯒꯤ ꯑꯗꯨꯒ ꯅꯨꯄꯥꯁꯤꯅ ꯂꯩꯈꯤꯗ꯭ꯔꯀꯥꯟꯗ ꯅꯨꯄꯤꯅ ꯃꯌꯨꯝ ꯄꯥꯟꯊꯣꯛꯈꯤꯕ ꯑꯗꯨꯒ ꯃꯕꯣꯛꯅ ꯌꯣꯛꯍꯧꯕꯒꯨꯝꯕ ꯃꯌꯥꯝ ꯑꯃꯁꯨ ꯑꯩꯈꯣꯏ ꯊꯦꯡꯅꯩꯀꯣ ꯁꯨꯝꯕ ꯑꯩꯈꯣꯏꯒꯤ ꯑꯩꯈꯣꯏ ꯍ꯭ꯌꯨꯃꯦꯟ ꯕꯤꯡꯅꯤꯅ ꯇꯝꯕ ꯉꯝꯗꯕ ꯍꯥꯏꯇꯥꯔꯦꯀꯣ ꯁꯨꯝꯕ ꯌꯥꯝ ꯅꯨꯡꯉꯥꯏꯇꯕ ꯃꯌꯥꯝ ꯑꯃꯁꯨ ꯑꯩꯈꯣꯏꯗ ꯊꯣꯛꯏ ꯁꯤꯒꯨꯝꯕ ꯃꯌꯥꯝ ꯑꯃ ꯂꯩꯔꯒꯁꯨ ꯑꯩꯈꯣꯏꯅ ꯂꯩꯈꯤꯗꯕ ꯃꯌꯥꯝꯁꯦ ꯂꯩꯈꯤꯗꯕ ꯑꯩꯈꯣꯏꯒꯤ ꯐꯦꯃꯤꯂꯤ ꯃꯌꯥꯝꯁꯦ ꯑꯩꯈꯣꯏ ꯁꯤꯗꯩꯗ ꯑꯩꯈꯣꯏ ꯃꯈꯥ ꯇꯥꯅꯁꯨ ꯏꯄꯥꯛꯅ ꯑꯉꯝꯕ ꯃꯇꯦꯡ ꯄꯥꯡꯉꯀꯥꯟꯗ ꯑꯩꯈꯣꯏ ꯁꯦꯟꯊꯣꯛ ꯂꯝꯕꯤ ꯂꯩꯅꯕ ꯑꯃꯁꯨꯡ ꯐꯦꯃꯤꯂꯤꯗꯁꯨ ꯃꯇꯦꯡ ꯑꯣꯏꯅꯅꯕ ꯑꯗꯨꯒ ꯃꯈꯣꯏꯕꯨꯁꯨ ꯑꯩꯈꯣꯏꯅ ꯃꯇꯝ ꯄꯨꯝꯅꯃꯛꯇ ꯅꯤꯡꯁꯤꯡꯂꯤ ꯃꯈꯣꯏꯕꯨ ꯀꯥꯎꯗꯦ ꯃꯈꯣꯏꯒꯤꯗꯃꯛꯇ ꯑꯩꯈꯣꯏꯅꯁꯨ ꯂꯦꯞꯂꯤ ꯑꯗꯨ ꯂꯩꯈꯤꯗꯕ ꯑꯃꯗꯤ ꯂꯩꯈꯤꯗꯕ ꯏꯃꯨꯡꯁꯤꯡꯗꯁꯨ ꯑꯩꯈꯣꯏꯅ ꯂꯦꯞꯂꯤ ꯍꯥꯏꯕꯗ ꯑꯗꯨ ꯃꯈꯥ ꯇꯥꯅꯁꯨ ꯑꯩꯈꯣꯏ ꯄꯥꯏꯈꯠꯆꯈꯤꯅꯤ ꯍꯥꯏꯕꯗꯨ ꯊꯝꯖꯒꯦ ꯑꯗꯨꯒ ꯑꯃꯅ ꯑꯩꯈꯣꯏꯒꯤ ꯂꯥꯟꯁꯤꯗ ꯑꯩꯈꯣꯏꯒꯤ ꯁꯤꯍꯧꯗ꯭ꯔꯕ ꯑꯗꯨꯒ ꯑꯣꯄꯔꯦꯁꯟ 4-5 ꯇꯧꯗꯅ ꯅꯣꯡꯃꯩꯅ ꯃꯌꯥꯝ ꯑꯃ ꯄꯥꯜꯂꯀꯥꯟꯗ ꯍꯧꯒꯠꯄ ꯉꯝꯗꯕ ꯌꯨꯝꯗꯒꯤ ꯃꯄꯥꯟ ꯊꯣꯛ ꯉꯝꯗꯕ ꯐꯃꯨꯡꯗꯒꯤ ꯍꯦꯟꯗꯣꯛ ꯉꯝꯗꯕ ꯃꯌꯥꯝ ꯑꯃꯁꯨ ꯑꯩꯈꯣꯏ ꯃꯔꯛꯁꯤꯗ ꯑꯩꯈꯣꯏ ꯏꯔꯝꯗꯝ ꯏꯃꯥ ꯂꯩꯕꯥꯛꯁꯤꯗꯃꯛꯇ ꯀꯟꯅꯕ ꯍꯣꯠꯅꯕꯗ ꯑꯩꯈꯣꯏꯒꯤ ꯁꯨꯃꯥꯏꯅ ꯑꯩꯈꯣꯏꯒꯤ ꯅꯨꯡꯉꯥꯏꯇꯕ ꯊꯧꯗꯣꯛꯇ ꯇꯧꯔꯀꯥꯟꯗ ꯌꯨꯝꯗ ꯂꯩꯕ ꯃꯌꯥꯝ ꯑꯃ ꯂꯩ ꯃꯈꯣꯏꯒꯤꯗꯃꯛꯇꯁꯨ ꯑꯩꯈꯣꯏ ꯃꯅꯤꯄꯨꯔ ꯃꯤꯌꯥꯝꯅ ꯃꯇꯦꯡ ꯄꯥꯡꯐꯝ ꯊꯣꯛꯏ ꯑꯗꯨꯒ ꯏꯄꯥꯛꯅꯁꯨ ꯃꯈꯣꯏꯒꯤꯗꯃꯛꯇ ꯑꯩꯈꯣꯏꯅ ꯀꯔꯝꯕ ꯃꯑꯣꯡꯗ ꯀꯔꯤ ꯄꯥꯡꯀꯥꯟꯗ ꯃꯈꯣꯏ ꯂꯩꯍꯧꯔꯤꯕ ꯃꯌꯥꯝꯁꯦ ꯑꯩꯈꯣꯏꯅ ꯍꯥꯟꯅꯗꯨꯃꯛ ꯅꯠꯇ꯭ꯔꯒꯁꯨ ꯑꯩꯈꯣꯏꯅ ꯁꯦꯟꯊꯣꯛ ꯂꯝꯕꯤꯗ ꯑꯃꯁꯨ ꯍꯤꯡꯕꯗ ꯃꯇꯦꯡ ꯑꯣꯏꯅꯅꯕꯗꯣ ꯑꯗꯨꯁꯨ ꯑꯩꯈꯣꯏꯅ ꯃꯈꯥ ꯇꯥꯅ ꯏꯄꯥꯛꯅ ꯃꯈꯣꯏꯗꯁꯨ ꯑꯩꯈꯣꯏ ꯃꯇꯦꯡ ꯄꯥꯡꯈꯤꯅꯤ ꯍꯥꯏꯕ ꯋꯥꯐꯝ ꯑꯃꯒ ꯊꯝꯖꯩ